ꯍꯦꯂꯣ ꯐ꯭ꯔꯦꯟꯗꯁ, ꯃꯌꯥꯝꯒꯤꯗꯃꯛꯇ ꯑꯩ ꯍꯜꯂꯒ ꯑꯅꯧꯕ ꯚꯤꯗꯤꯑꯣ ꯑꯃ ꯄꯨꯔꯛ ꯂꯥꯛꯆꯔꯤ꯫ ꯉꯁꯤꯒꯤ ꯚꯤꯗꯤꯑꯣꯁꯤꯗ ꯐꯦꯁꯕꯨꯛꯀꯤ ꯑꯅꯧꯕ ꯑꯞꯗꯦꯠ ꯑꯃꯁꯨꯡ ꯑꯅꯧꯕ ꯐꯤꯆꯔꯁ ꯈꯔ ꯂꯥꯛꯏ, ꯑꯗꯨ ꯃꯌꯥꯝꯗ ꯁꯤꯌꯔ ꯇꯧꯖꯒꯦ꯫ ꯌꯥꯝꯅ ꯀꯥꯟꯅꯒꯗꯕ ꯑꯞꯗꯦꯠ ꯑꯃꯁꯨꯡ ꯐꯤꯆꯔꯁ ꯉꯥꯛꯇꯅꯤ꯫ ꯑꯩꯈꯣꯏꯅ ꯐꯦꯁꯕꯨꯛꯁꯤ ꯉꯥꯏꯍꯥꯛ ꯂꯩꯇ ꯌꯨꯁ ꯇꯧꯕ ꯑꯃꯁꯨꯡ ꯚꯤꯗꯤꯑꯣ ꯂꯥꯡ ꯌꯦꯡꯕ ꯇꯥꯔꯒꯗꯤ ꯌꯥꯝꯅ ꯀꯥꯟꯅꯒꯗꯕ ꯑꯞꯗꯦꯠꯅꯦꯕ, ꯃꯌꯥꯝꯅ ꯈꯪꯖꯤꯟꯕꯤꯌꯣꯕ꯫ ꯑꯗꯨꯒ ꯃꯌꯥꯝ, ꯐꯦꯁꯕꯨꯛꯁꯤ ꯆꯪꯕꯒ ꯍꯟꯗꯛ ꯃꯔꯛꯇ ꯅꯍꯥꯟꯒꯤ ꯁꯥꯟꯅꯈꯤꯕ ꯃꯦꯠꯁꯇꯣ ꯑꯗꯨ ꯈꯛꯀꯤ ꯉꯥꯏꯔꯦ ꯃꯌꯥꯝ꯫ ꯑꯗꯨꯒꯤ ꯋꯥꯔꯤꯇ ꯉꯥꯏꯈ꯭ꯔꯦ ꯃꯌꯥꯝ꯫ ꯍꯥꯏꯗꯤ ꯃꯌꯥꯝꯁꯨ ꯑꯗꯨꯝ ꯈꯪꯅꯔꯝꯒꯅꯤ ꯌꯦꯡꯅꯕꯅꯤꯅ ꯃꯌꯥꯝ꯫ ꯑꯗꯨꯗꯤ ꯑꯩꯈꯣꯏ ꯗꯤꯁꯀꯁꯟ ꯇꯧꯅꯕꯩ ꯃꯊꯧ ꯇꯥꯗꯦ, ꯀꯅꯥꯅ ꯆꯨꯝꯃꯤ ꯂꯥꯜꯂꯤ ꯍꯥꯏꯕꯗꯨ ꯃꯌꯥꯝꯁꯨ ꯑꯗꯨꯝ ꯈꯪꯅꯔꯝꯒꯅꯤ꯫ ꯀꯃꯦꯟ ꯇꯧꯈꯤ ꯍꯥꯏꯕꯗꯨ ꯈꯨꯁꯥꯟꯅꯗꯨ ꯃꯌꯥꯝ ꯑꯩꯁꯨ ꯌꯦꯡꯍꯧꯕꯅꯤꯅ ꯑꯗꯨꯝ ꯈꯪꯉꯤ, ꯀꯌꯥꯝ ꯐꯦꯔ ꯑꯣꯏ ꯑꯟꯐꯦꯔ ꯑꯣꯏ ꯍꯥꯏꯕꯗꯨ ꯃꯌꯥꯝꯅ ꯑꯗꯨꯝ ꯈꯪꯖꯤꯟꯕꯤꯔꯣ꯫ ꯀꯟꯅ ꯍꯧꯖꯤꯛꯁꯤꯁꯨ ꯆꯠꯅꯔꯤꯑꯕ ꯃꯌꯥꯝ꯫ ꯑꯗꯨꯕꯨ ꯑꯩꯈꯣꯏ ꯃꯔꯨ ꯑꯣꯏꯅ ꯉꯁꯤꯒꯤ ꯚꯤꯗꯤꯑꯣꯁꯤꯗ ꯐꯦꯁꯕꯨꯛꯀꯤ ꯑꯞꯗꯦꯠꯁꯤꯡꯗꯨ ꯀꯩ ꯀꯩꯅꯣ ꯍꯥꯏꯕꯗꯨ ꯈꯪꯃꯤꯟꯅꯁꯤ ꯃꯌꯥꯝ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯑꯍꯥꯟꯕꯃꯛꯇ ꯄ꯭ꯂꯦ ꯁ꯭ꯇꯣꯔꯁꯤꯗ ꯆꯪꯕꯤꯔꯣ, ꯑꯗꯨꯒ ꯗꯥꯏꯔꯦꯛ ꯅꯈꯣꯏꯅ ꯁꯤꯗꯒꯤ ꯐꯦꯁꯕꯨꯛꯇꯨ ꯁꯔꯆ ꯇꯧꯒꯦꯁꯨ ꯌꯥꯔꯦ, ꯅꯠꯇ꯭ꯔꯒ ꯅꯈꯣꯏꯒꯤ ꯁꯦꯠꯇꯤꯡ ꯅꯪꯗ ꯆꯪꯉꯒꯅꯦ ꯑꯗꯨꯝ ꯅꯣꯏꯅ ꯑꯞꯗꯦꯠ ꯄꯤꯕ ꯃꯐꯝꯗꯨ ꯁꯤꯗ ꯑꯩꯒꯤꯁꯦ ꯑꯞꯗꯦꯠ ꯄꯤꯔꯤꯀꯣ ꯃꯌꯥꯝ꯫ ꯑꯗꯨ ꯁꯤꯗ ꯑꯩ ꯑꯞꯗꯦꯠꯁꯦ ꯀ꯭ꯂꯤꯛ ꯇꯧꯔꯒꯦ, ꯑꯗꯨꯒ ꯑꯍꯥꯟꯕ ꯑꯞꯗꯦꯠ ꯇꯧꯊꯣꯛꯈꯤꯒꯦ꯫ ꯑꯗꯨꯒ ꯃꯥꯒꯤ ꯑꯅꯧꯕ ꯐꯤꯆꯔꯁꯤꯡꯗꯨ ꯀꯩꯅꯣ ꯍꯥꯏꯕꯗꯨ ꯃꯌꯥꯝꯗ ꯁꯤꯌꯔ ꯇꯧꯖꯒꯦꯕ꯫ ꯉꯁꯤꯒꯤ ꯚꯤꯗꯤꯑꯣꯁꯤ ꯁꯨꯞꯅꯇꯪꯒꯤ ꯏꯟꯐꯣꯔꯃꯦꯁꯟ ꯑꯃꯁꯨꯡ ꯑꯦꯖꯨꯀꯦꯁꯟ ꯑꯃꯁꯨꯡ ꯏꯟꯐꯣꯔꯃꯦꯁꯟ ꯄꯔꯄꯁ ꯈꯛꯀꯤꯗꯃꯛꯇꯅꯤ꯫ ꯑꯣꯟꯂꯤ ꯃꯌꯥꯝ, ꯁꯤꯗ ꯃꯤꯁꯌꯨꯁ ꯇꯧꯕꯒꯤ, ꯂꯥꯟꯅ ꯌꯨꯁ ꯇꯧꯕꯒꯤ ꯀꯩꯁꯨ ꯑꯩ ꯃꯌꯥꯝꯗ ꯁꯤꯌꯔ ꯇꯧꯕ ꯅꯠꯇꯦ꯫ ꯑꯗꯨ ꯃꯌꯥꯝꯁꯤ ꯑꯞꯗꯦꯠ ꯇꯧꯕ ꯂꯣꯏꯗꯧꯔꯦ ꯃꯌꯥꯝ꯫ ꯌꯦꯡꯕꯤꯔꯤꯕ ꯏꯆꯤꯟ ꯏꯅꯥꯎ ꯄꯨꯝꯅꯃꯛꯇ ꯔꯤꯀ꯭ꯋꯦꯁꯅꯤ, ꯍꯟꯖꯤꯟ ꯍꯟꯖꯤꯟ ꯑꯩ ꯃꯃꯥꯡꯗꯁꯨ ꯍꯥꯏꯖꯈ꯭ꯔꯦ, ꯃꯣꯅꯤꯇꯥꯏꯖ ꯇꯧꯕꯒꯤꯗꯃꯛꯇ ꯌꯥꯔꯤꯕꯃꯈꯩ ꯃꯌꯥꯝꯅ ꯑꯩꯕꯨ ꯁꯞꯄꯣꯔꯠ ꯇꯧꯕꯤꯌꯨ꯫ ꯌꯥꯔꯤꯕꯃꯈꯩ ꯅꯣꯏ ꯐ꯭ꯔꯦꯟ ꯁꯔꯀꯜꯗꯁꯨ ꯑꯩꯒꯤ ꯚꯤꯗꯤꯑꯣꯁꯤꯡꯁꯤ ꯁꯖꯦꯁ ꯇꯧꯕꯤꯌꯨ, ꯁꯤꯌꯔ ꯇꯧꯕꯤꯌꯨ꯫ ꯑꯗꯨꯒ ꯅꯈꯣꯏꯁꯨ ꯂꯣꯏꯐꯥꯎꯇꯪ ꯌꯦꯡꯕꯤꯌꯨꯕ, ꯁ꯭ꯀꯤꯞ ꯇꯧꯕꯤꯒꯅꯨꯕ꯫ ꯅꯈꯣꯏꯅ ꯂꯣꯏꯐꯥꯎ ꯌꯦꯡꯕ ꯇꯥꯔꯒꯗꯤ ꯑꯩꯉꯣꯟꯗ ꯇꯥꯏꯃꯤꯡꯗꯨ, ꯋꯥꯆ ꯑꯋꯥꯔꯁꯇꯨ ꯌꯥꯝꯅ ꯊꯨꯅ ꯏꯟꯀ꯭ꯔꯤꯖ ꯑꯣꯏꯒꯅꯤ ꯃꯌꯥꯝ꯫ ꯌꯦꯡꯗꯕ ꯇꯥꯔꯒꯗꯤ ꯅꯣꯏꯅ ꯁ꯭ꯀꯤꯞ ꯇꯧꯔꯒꯗꯤ ꯑꯣꯏꯔꯛꯑꯣꯏꯕ ꯃꯌꯥꯝ꯫ ꯑꯗꯨ ꯑꯩꯈꯣꯏ ꯑꯅꯧꯕ ꯑꯞꯗꯦꯠ ꯑꯃꯁꯨꯡ ꯐꯤꯆꯔꯁꯁꯨ ꯈꯪꯅꯩꯗꯃꯛꯇ ꯁꯤ ꯑꯩ ꯑꯣꯄꯟ ꯇꯧꯔꯒꯦ꯫ ꯐꯦꯁꯕꯨꯛꯁꯦ ꯑꯣꯄꯟ ꯇꯧꯔꯕ ꯃꯇꯨꯡꯗ ꯑꯗꯨꯝ ꯊꯣꯛꯄꯒ ꯃꯌꯥꯝ ꯍꯧꯖꯤꯛꯀꯤꯗꯨꯗ ꯉꯥꯏꯈ꯭ꯔꯦ꯫ ꯃꯌꯥꯝꯁꯨ ꯁꯤꯗ ꯌꯦꯡꯉꯨ ꯃꯌꯥꯝ꯫ ꯁꯤꯒꯤ ꯔꯤꯌꯦꯛꯁꯟꯁꯤ ꯃꯌꯥꯝꯁꯨ ꯑꯗꯨꯝ ꯎꯔꯝꯒꯅꯤ, ꯀꯔꯝꯕ ꯃꯇꯝꯗ ꯄꯤꯈꯤ ꯍꯥꯏꯕꯗꯨ ꯃꯌꯥꯝ꯫ ꯐꯔꯦ, ꯑꯗꯨ ꯑꯩꯈꯣꯏ ꯁꯤ ꯊꯝꯈ꯭ꯔꯁꯤ꯫ ꯍꯧꯖꯤꯛꯀꯤ ꯑꯣꯏꯅ ꯁꯤ ꯃꯇꯥꯡꯗ ꯀꯣꯟꯅ ꯑꯩꯈꯣꯏ ꯋꯥꯔꯤ ꯁꯥꯟꯅꯁꯤ ꯍꯥꯏꯔꯒꯁꯨ ꯃꯌꯥꯝꯅ ꯑꯗꯨꯝ ꯀꯃꯦꯟ ꯍꯥꯏꯕꯤꯔꯛꯎ, ꯀꯅꯥꯅ ꯆꯨꯝꯃꯤ ꯀꯅꯥ ꯂꯥꯜꯂꯤ, ꯄꯣꯏꯟ ꯇꯨ ꯄꯣꯏꯟ ꯑꯩꯈꯣꯏ ꯇꯧꯔꯒꯁꯨ ꯃꯌꯥꯝ ꯈꯪꯃꯤꯟꯅꯁꯦꯕ꯫ ꯌꯥꯔꯒꯗꯤ ꯃꯌꯥꯝꯅ ꯑꯗꯨꯝ ꯁꯤꯌꯔ ꯇꯧꯔꯛꯎ ꯀꯃꯦꯟꯗ ꯑꯣꯏꯒꯦꯔꯥ꯫ ꯑꯗꯣ ꯍꯧꯖꯤꯛ ꯑꯅꯧꯕ ꯑꯞꯗꯦꯠꯁꯤꯡꯁꯤ, ꯐꯣꯔ ꯑꯦꯛꯖꯥꯝꯄꯜ, ꯑꯩꯈꯣꯏꯅ ꯁꯤꯗ ꯔꯤꯜꯁ ꯌꯦꯡꯕ ꯃꯇꯝꯗ ꯃꯌꯥꯝ ꯁꯤꯗ ꯔꯤꯜꯁ ꯑꯃ ꯂꯥꯛꯑꯦꯕꯀꯣ ꯃꯌꯥꯝ꯫ ꯑꯗꯨ ꯁꯤꯒꯤ ꯔꯤꯜꯁꯁꯤ ꯑꯩꯈꯣꯏꯅ ꯌꯦꯡꯕ ꯃꯇꯝꯗ ꯁꯤꯗ ꯌꯦꯡꯉꯨ, ꯃꯈꯥꯗ ꯊ꯭ꯔꯤ ꯗꯣꯠ ꯑꯃ ꯌꯥꯎꯔꯤꯁꯤ ꯃꯌꯥꯝꯅ ꯁꯦ ꯀ꯭ꯂꯤꯛ ꯇꯧꯕꯤꯌꯨꯕ꯫ ꯁꯦ ꯀ꯭ꯂꯤꯛ ꯇꯧꯔ ꯃꯇꯨꯡꯗ ꯁꯤꯗ ꯏꯟꯇꯔꯦꯁ ꯑꯃꯁꯨꯡ ꯅꯣꯠ ꯏꯟꯇꯔꯦꯁ ꯊꯣꯛꯑꯦꯀꯣ ꯃꯌꯥꯝ꯫ ꯑꯗꯨ ꯑꯩꯈꯣꯏꯅ ꯁꯤꯗ ꯔꯤꯜꯁ ꯌꯦꯡꯕꯗꯁꯨ ꯁꯤꯗ ꯑꯗꯨꯝ ꯊꯣꯛꯄꯅꯤ, ꯏꯟꯇꯔꯦꯁ ꯑꯃꯁꯨꯡ ꯅꯣꯠ ꯏꯟꯇꯔꯦꯁꯇꯨ꯫ ꯑꯗꯨ ꯏꯟꯇꯔꯦꯁꯇ ꯌꯦꯡꯕ ꯇꯥꯔꯒꯅ ꯃꯊꯪꯁꯨ ꯑꯗꯨꯝꯅꯕ ꯚꯤꯗꯤꯑꯣ ꯂꯥꯛꯀꯅꯤ꯫ ꯑꯩꯈꯣꯏꯅ ꯏꯟꯇꯔꯦꯁꯇꯨ ꯀ꯭ꯂꯤꯛ ꯇꯧꯗꯕ ꯇꯥꯔꯒꯅ, ꯅꯣꯠ ꯏꯟꯇꯔꯦꯁꯇ ꯇꯧꯕ ꯇꯥꯔꯒꯅ ꯑꯗꯨꯝꯕ ꯚꯤꯗꯤꯑꯣ ꯑꯩꯈꯣꯏ ꯃꯥꯡꯗ ꯂꯥꯛꯑꯔꯣꯏ ꯑꯃꯨꯛ ꯍꯟꯅ ꯃꯌꯥꯝ꯫ ꯀꯩꯒꯨꯝꯕ ꯚꯤꯗꯤꯑꯣꯁꯤ ꯀ꯭ꯋꯥꯂꯤꯇꯤꯁꯤ ꯃꯌꯥꯝ ꯁꯦꯡꯗꯕ ꯇꯥꯔꯒꯗꯤ ꯑꯩꯈꯣꯏꯅ ꯁꯦꯡꯍꯟꯅꯉꯥꯏ ꯑꯗꯨ ꯑꯣꯞꯁꯟꯗꯣ ꯍꯧꯖꯤꯛ ꯐꯪꯉꯦꯕ, ꯍꯥꯟꯅ ꯐꯪꯂꯝꯗ꯭ꯔꯒꯁꯨ ꯃꯌꯥꯝ꯫ ꯍꯥꯟꯅ ꯐꯪꯕꯗꯨꯗꯤ ꯑꯩꯈꯣꯏꯒꯤ ꯀ꯭ꯋꯥꯂꯤꯇꯤ ꯊꯣꯛꯇꯦ ꯃꯌꯥꯝ꯫ ꯑꯗꯣ ꯍꯧꯖꯤꯛꯅ ꯂꯥꯛꯏꯁꯤꯅꯕꯨ ꯁꯣꯝꯅꯒꯤ ꯑꯩꯈꯣꯏꯅ ꯀ꯭ꯋꯥꯂꯤꯇꯤ ꯑꯄꯥꯝꯕꯗꯣ ꯑꯦꯗ ꯇꯧꯕ ꯌꯥꯒꯅꯦꯕ꯫ ꯑꯗꯨꯒꯤꯗꯃꯛꯇ ꯊ꯭ꯔꯤ ꯗꯣꯠꯁꯦ ꯀ꯭ꯂꯤꯛ ꯇꯧꯕꯤꯔꯣ, ꯑꯗꯨꯒ ꯁꯤꯗ ꯌꯦꯡꯉꯨ, ꯀ꯭ꯋꯥꯂꯤꯇꯤꯅ ꯑꯣꯞꯁꯟ ꯌꯥꯎꯔꯤꯁꯤ ꯃꯌꯥꯝ꯫ ꯁꯦ ꯀ꯭ꯋꯥꯂꯤꯇꯤ ꯁꯦꯇꯤꯡ ꯍꯥꯏꯁꯦ ꯀ꯭ꯂꯤꯛ ꯇꯧꯕꯤꯔꯣ꯫ ꯑꯗꯨ ꯁꯤꯗ ꯀ꯭ꯋꯥꯂꯤꯇꯤꯁꯦ ꯀ꯭ꯂꯤꯛ ꯇꯧꯕꯤꯌꯨ꯫ ꯑꯗꯨ ꯗꯥꯇꯥ ꯁꯦꯚꯔꯁꯤ ꯅꯣꯏꯅ ꯑꯣꯟ ꯇꯧꯅꯤꯡꯕ ꯇꯥꯔꯒꯗꯤ, ꯅꯦꯠ ꯊꯨꯅ ꯂꯣꯏꯕꯗꯨ ꯂꯣꯏꯍꯟꯅꯤꯡꯗꯕ ꯇꯥꯔꯒꯗꯤ ꯁꯤ ꯑꯣꯟ ꯇꯧꯔ ꯊꯝꯕꯤꯌꯨ꯫ ꯑꯗꯨ ꯁꯤ ꯀ꯭ꯋꯥꯂꯤꯇꯤꯁꯤ ꯑꯣꯇꯣꯗ ꯂꯩꯔꯝꯒꯅꯤ꯫ ꯑꯗꯨ ꯅꯈꯣꯏꯅ ꯑꯄꯥꯝꯕ ꯅꯈꯣꯏꯅ ꯌꯦꯡꯅꯤꯡꯕꯗꯣ, 360 ꯅꯣꯔꯃꯦꯜꯗ ꯌꯦꯡꯒꯦ ꯍꯥꯏꯔꯒꯅ 360ꯁꯨ ꯑꯗꯨꯝ ꯁꯦꯡꯕꯅꯤ, ꯑꯩꯈꯣꯏꯅ ꯌꯨꯇꯨꯕꯇ ꯌꯦꯡꯅꯕ ꯑꯗꯨꯃꯥꯏꯅ꯫ ꯑꯗꯨ ꯁꯤꯒꯤ ꯚꯤꯗꯤꯑꯣ ꯃꯥꯅ ꯑꯞꯂꯣꯗ ꯇꯧꯔꯛꯏꯗꯨ ꯃꯥꯒꯤ ꯀ꯭ꯋꯥꯂꯤꯇꯤꯗꯨ ꯃꯇꯨꯡ ꯏꯟꯅ ꯑꯩꯈꯣꯏꯗ ꯁꯤꯗ ꯎꯕ ꯐꯪꯒꯅꯦꯕ꯫ ꯑꯗꯨ ꯑꯩꯈꯣꯏꯅ ꯐꯨꯜ HD 720pꯗ ꯌꯦꯡꯅꯤꯡꯕ ꯇꯥꯔꯒꯗꯤ ꯑꯗꯨꯝ ꯁꯦꯡꯅ ꯑꯗꯨꯝ ꯆꯥꯡ ꯑꯃꯗ ꯑꯗꯨ ꯁꯤꯗ ꯊꯝꯕꯤꯔꯣꯕ, ꯁꯨꯃꯥꯏꯅ ꯇꯤꯛ ꯇꯧꯔꯒ ꯃꯌꯥꯝ꯫ ꯑꯗꯨ ꯁꯤꯗ ꯁꯨꯝ ꯄ꯭ꯂꯦ ꯇꯧꯔ ꯌꯦꯡꯕ ꯌꯥꯒꯅꯦꯕ꯫ ꯁꯤ ꯑꯃ ꯂꯩꯔꯦꯀꯣ ꯃꯌꯥꯝ꯫ ꯑꯩꯈꯣꯏꯅ ꯀꯩꯒꯨꯝꯕ ꯚꯤꯗꯤꯑꯣꯗꯨꯒꯤ ꯀ꯭ꯋꯥꯂꯤꯇꯤꯗꯨ ꯌꯦꯡꯅꯤꯡꯕ ꯇꯥꯔꯒꯗꯤ ꯁꯤꯗ ꯆꯪꯉꯒ ꯁꯤ ꯑꯗꯨꯝ ꯅꯈꯣꯏ ꯑꯄꯥꯝꯕꯗꯣ ꯑꯗꯨꯝ ꯑꯦꯗ ꯇꯧꯕꯤꯔꯣ꯫ ꯑꯩ ꯍꯧꯖꯤꯛꯀꯤꯗꯤ ꯁꯤ ꯊꯝꯃꯒꯦ꯫ ꯑꯗꯨ ꯑꯩꯈꯣꯏꯅ ꯑꯇꯣꯞꯄ ꯈꯔꯁꯨ ꯋꯥꯠꯂꯤꯕ ꯃꯌꯥꯝ꯫ ꯍꯜꯂꯒ ꯊ꯭ꯔꯤ ꯗꯣꯠꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔ ꯃꯇꯨꯡꯗ ꯑꯩꯈꯣꯏꯗ ꯁꯤꯗ ꯀꯦꯞꯁꯟ ꯂꯥꯡ ꯚꯤꯗꯤꯑꯣꯗ ꯎꯕ ꯑꯣꯏꯗꯣꯏꯅ ꯃꯌꯥꯝ, ꯁꯨꯝꯅ ꯀꯦꯞꯁꯟ ꯏꯔꯛꯏꯁꯤ ꯃꯌꯥꯝ ꯚꯤꯗꯤꯑꯣ ꯑꯃꯗ꯫ ꯑꯗꯨ ꯑꯩꯈꯣꯏꯅ ꯁꯤ ꯏꯍꯟꯅꯤꯡꯗꯕ, ꯍꯥꯏꯗ ꯇꯧꯅꯤꯡꯕ ꯇꯥꯔꯦ, ꯁꯤꯒꯤ ꯀꯦꯞꯁꯟꯁꯦ ꯆꯪꯕꯤꯔꯣ, ꯑꯗꯨꯒ ꯁꯤꯒꯤ ꯀꯦꯞꯁꯟ, ꯁꯣ ꯀꯦꯞꯁꯟ ꯍꯥꯏꯁꯤ ꯃꯌꯥꯝ ꯁꯤ ꯑꯣꯟ ꯂꯩꯔꯝꯒꯅꯦꯕ꯫ ꯑꯗꯨ ꯁꯤ ꯑꯣꯐ ꯇꯧꯕꯤꯈꯣꯕ꯫ ꯑꯗꯨ ꯑꯣꯏꯔꯒꯗꯤ ꯃꯥꯒꯤ ꯀꯦꯞꯁꯟꯁꯤ ꯑꯩꯈꯣꯏ ꯁꯤꯗ ꯂꯣꯟꯗ ꯏꯊꯣꯔꯛꯄꯗꯨ ꯁꯤꯗ ꯑꯩꯈꯣꯏ ꯀꯦꯞꯁꯟ ꯊꯣꯛꯄ ꯂꯩꯗꯅ ꯃꯌꯥꯝ, ꯑꯗꯨ ꯄꯨꯝꯅꯃꯛꯇꯨ ꯊꯣꯛꯂꯛꯑꯔꯣꯏ, ꯃꯁꯥꯅ ꯑꯣꯇꯣꯃꯦꯇꯤꯛ ꯍꯥꯏꯗ ꯇꯧꯈ꯭ꯔꯅꯤ꯫ ꯁꯤꯗꯤ ꯃꯥ ꯏꯕꯒꯤꯅꯤ ꯃꯌꯥꯝ, ꯁꯤ ꯍꯧꯖꯤꯛꯀꯤ ꯊꯣꯛꯏꯁꯤꯗꯤ ꯁꯤꯗ꯫ ꯑꯗꯨ ꯀꯦꯞꯁꯟ ꯂꯥꯡꯗꯨꯗꯤ ꯊꯣꯛꯑꯔꯣꯏꯕ ꯃꯌꯥꯝ꯫ ꯁꯤꯁꯨ ꯃꯌꯥꯝꯒꯤꯗꯃꯛꯇ ꯌꯥꯝꯅ ꯀꯥꯟꯅꯒꯅꯤ꯫ ꯑꯗꯨ ꯑꯩꯈꯣꯏꯅ ꯁꯤꯗ ꯚꯤꯗꯤꯑꯣ ꯌꯦꯡꯕ ꯃꯇꯝꯗ ꯁꯤꯗ ꯌꯥꯎꯔꯤꯕ ꯃꯌꯥꯝ ꯍꯥꯏꯁꯤ ꯁꯥꯏꯠꯇ ꯎꯔꯤꯕ ꯃꯌꯥꯝꯁꯤ, ꯂꯥꯏꯛ, ꯀꯃꯦꯟ, ꯁꯦꯌꯔ, ꯑꯗꯨ ꯑꯗꯥ ꯄꯨꯝꯅꯃꯛꯁꯤ ꯑꯩꯈꯣꯏꯅ ꯁꯤ ꯎꯍꯟꯅꯤꯡꯗꯕ, ꯍꯥꯏꯗ ꯇꯧꯅꯤꯡꯕ ꯇꯥꯔꯒꯗꯤ ꯊ꯭ꯔꯤ ꯗꯣꯠꯁꯦ ꯀ꯭ꯂꯤꯛ ꯇꯧꯕꯤꯔꯣ, ꯑꯗꯨ ꯀ꯭ꯂꯤꯌꯥꯔ ꯃꯣꯠꯁꯦ ꯆꯪꯕꯤꯔꯣ꯫ ꯑꯗꯨ ꯑꯣꯏꯔꯒꯗꯤ ꯚꯤꯗꯤꯑꯣꯗꯨ ꯐꯨꯜ ꯑꯣꯏꯅ ꯑꯩꯈꯣꯏ ꯌꯦꯡꯕ ꯌꯥꯔꯅꯦꯕ꯫ ꯁꯤ ꯃꯌꯥꯝ ꯌꯥꯔꯦꯀꯣ ꯃꯌꯥꯝ꯫ ꯁꯨꯝꯅ ꯐꯨꯜ ꯌꯦꯡꯅꯤꯡꯕ ꯇꯥꯔꯒꯗꯤ ꯁꯨꯝꯅ ꯐꯨꯜ ꯎꯕ ꯐꯪꯉꯅꯤ꯫ ꯑꯗꯨ ꯍꯜꯂ ꯑꯩꯈꯣꯏꯅ ꯍꯥꯟꯅꯒꯨꯝ ꯂꯩꯍꯟꯅꯤꯡꯕ ꯇꯥꯔꯒꯅ ꯁꯦ ꯀ꯭ꯂꯤꯛ ꯇꯧꯕꯤꯔꯣ, ꯑꯗꯨꯝ ꯊꯣꯛꯂꯛꯑꯅꯦꯕ ꯁꯨꯃꯥꯏꯅ ꯃꯌꯥꯝ꯫ ꯁꯤ ꯑꯃ ꯂꯩꯔꯦꯀꯣ ꯃꯌꯥꯝ꯫ ꯑꯗꯨꯒ ꯃꯊꯪꯅ ꯀꯩꯅꯣ ꯍꯥꯏꯕ ꯃꯇꯝꯗ ꯑꯩꯈꯣꯏꯅ ꯔꯤꯜꯁꯁꯤ ꯑꯩꯈꯣꯏꯅ ꯌꯦꯡꯕ ꯃꯇꯝꯗ ꯁꯨꯃꯥꯏꯅ ꯈꯨꯠꯁꯤꯅ ꯁ꯭ꯀ꯭ꯔꯣꯜ ꯇꯧꯕꯩ ꯃꯍꯨꯠꯇꯅꯦ ꯃꯁꯥꯅ ꯑꯣꯇꯣꯃꯦꯇꯤꯛ ꯁꯤ ꯍꯥꯏꯗꯤ ꯂꯣꯏꯕꯒ ꯃꯁꯥꯅ ꯑꯗꯨꯝ ꯂꯥꯛꯍꯟꯅꯤꯡꯕ ꯇꯥꯔꯒꯗꯤ ꯑꯗꯨꯒꯤꯗꯃꯛꯇ ꯁꯦ ꯀ꯭ꯂꯤꯛ ꯇꯧꯕꯤꯔꯣ꯫ ꯑꯗꯨ ꯁꯤꯗ ꯌꯦꯡꯉꯨ, "Scroll to next reel automatically" ꯍꯥꯏꯁꯦ ꯀ꯭ꯂꯤꯛ ꯇꯧꯕꯤꯌꯣꯕ꯫ ꯁꯤꯒꯤ ꯔꯤꯜꯁꯁꯤ ꯂꯣꯏꯕꯒ ꯃꯁꯥꯅ ꯑꯗꯨꯝ ꯑꯣꯇꯣꯃꯦꯇꯤꯛ ꯁꯤ ꯍꯥꯏꯗꯤ ꯁ꯭ꯀ꯭ꯔꯣꯜ ꯇꯧꯔꯛꯀꯅꯦꯕ, ꯑꯩꯈꯣꯏꯅ ꯆꯤꯡꯈꯠꯄꯒꯤ ꯃꯊꯧ ꯇꯥꯔꯔꯣꯏꯕ ꯃꯌꯥꯝ꯫ ꯁꯨꯃꯥꯏꯅ ꯃꯁꯥꯅ ꯑꯗꯨꯝ ꯂꯥꯛꯀꯅꯦꯕ ꯁꯤ ꯀꯩꯒꯨꯝꯕ ꯅꯈꯣꯏꯅ ꯁꯤ ꯑꯣꯟ ꯇꯧꯔ ꯊꯝꯕ ꯇꯥꯔꯒꯗꯤ꯫ ꯑꯗꯨ ꯁꯤ ꯁ꯭ꯇꯣꯞ ꯇꯥꯔꯒꯗꯤ ꯃꯊꯪꯒꯤ ꯂꯥꯛꯑꯔꯣꯏ, ꯑꯩꯈꯣꯏꯅ ꯑꯗꯨꯝ ꯈꯨꯠꯅ ꯑꯗꯨꯝ ꯁꯨꯃꯥꯏꯅ ꯆꯤꯡꯈꯠ ꯆꯤꯡꯊ ꯁꯥꯟꯅꯕ ꯃꯊꯧ ꯇꯥꯔꯅꯦꯕ ꯃꯌꯥꯝ꯫ ꯑꯗꯨ ꯑꯦꯅꯤ ꯚꯤꯗꯤꯑꯣ ꯑꯝꯗ ꯅꯈꯣꯏꯅ ꯄꯥꯝꯃꯦ, ꯐꯅꯤ ꯚꯤꯗꯤꯑꯣ ꯑꯣꯏꯒꯦꯔꯥ ꯅꯠꯇ꯭ꯔꯒ ꯀꯩꯒꯨꯝꯕ ꯚꯤꯗꯤꯑꯣ ꯑꯃ ꯑꯣꯏꯒꯦꯔꯥ, ꯑꯗꯨꯗ ꯔꯤꯃꯤꯛꯁ ꯇꯧꯅꯤꯡꯕ ꯇꯥꯔꯒꯗꯤ ꯃꯥꯒꯤ ꯚꯤꯗꯤꯑꯣꯗꯤ ꯑꯩꯈꯣꯏꯅ ꯁꯥꯏꯠꯇꯨꯗ ꯏꯁꯥꯒꯤ ꯐꯦꯁ ꯂꯥꯡ ꯍꯥꯞꯅꯤꯡꯉ ꯀꯩꯒꯨꯝꯕ ꯑꯃ ꯑꯦꯗ ꯇꯧꯅꯤꯡꯕ ꯇꯥꯔꯒꯗꯤ ꯁꯤꯒꯤ ꯔꯤꯃꯦꯛ this ꯔꯤꯜꯁꯤꯗ ꯀ꯭ꯂꯤꯛ ꯇꯧꯕꯤꯌꯣꯕ ꯃꯌꯥꯝ꯫ ꯑꯗꯨ ꯁꯨꯃꯥꯏꯅ ꯃꯈꯥꯒꯤ ꯑꯩꯈꯣꯏꯒꯤ ꯕꯦꯛ ꯀꯦꯃꯦꯔꯥ ꯑꯣꯏꯒꯦꯔꯥ ꯐ꯭ꯔꯟ ꯀꯦꯃꯦꯔꯥ ꯑꯣꯏꯅ ꯑꯄꯥꯝꯕꯗ ꯑꯗꯨꯝ ꯎꯕ ꯐꯪꯒꯅꯤ ꯃꯌꯥꯝ꯫ ꯅꯣꯏꯅ ꯁꯦꯂꯦꯛ ꯇꯧꯕꯤꯔꯣ ꯃꯌꯥꯝ꯫ ꯑꯗꯨꯒ ꯅꯈꯣꯏꯅ ꯚꯤꯗꯤꯑꯣꯗꯨ ꯔꯦꯀꯣꯔꯠ ꯇꯧꯔꯒ ꯑꯗꯨꯝ ꯊꯥꯒꯠꯄ ꯌꯥꯒꯅꯦꯕ꯫ ꯁꯤꯗ ꯔꯤꯌꯦꯛꯁꯟ ꯄꯤꯅꯤꯡꯕ ꯇꯥꯔꯒꯗꯤ, ꯀꯩꯒꯨꯝꯕ ꯅꯣꯏ ꯐꯅꯤ ꯃꯣꯃꯦꯟ ꯑꯦꯗ ꯇꯧꯅꯤꯡꯕ ꯇꯥꯔꯒꯗꯤ ꯁꯤꯗꯒꯤ ꯑꯗꯨꯝ ꯀꯦꯃꯦꯔꯥꯁꯦ ꯅꯝꯃꯒ ꯁꯨꯃꯥꯏꯅ ꯔꯦꯀꯣꯔꯠ ꯇꯧꯔꯒ ꯑꯗꯨꯝ ꯊꯥꯒꯠꯄ ꯌꯥꯒꯅꯤ ꯅꯣꯏꯅ ꯐꯦꯁꯕꯨꯛꯁꯤ ꯀꯩꯒꯨꯝꯕ꯫ ꯁꯤꯅꯤ ꯃꯌꯥꯝ ꯉꯁꯤꯒꯤ ꯐꯦꯁꯕꯨꯛꯁꯤꯗꯒꯤ ꯃꯇꯥꯡꯗ ꯑꯩꯅ ꯁꯤꯌꯔ ꯇꯧꯖꯅꯤꯡꯕ ꯀꯩꯒꯨꯝꯕ ꯏꯟꯐꯣꯔꯃꯦꯁꯟ ꯑꯃꯁꯨꯡ ꯅꯣꯂꯦꯖꯀꯤꯗꯃꯛꯇ ꯌꯥꯝꯅ ꯀꯥꯟꯅꯒꯗꯕ ꯐꯤꯆꯔꯁ ꯑꯃꯁꯨꯡ ꯑꯞꯗꯦꯠ ꯈꯔꯁꯤ ꯃꯌꯥꯝꯒꯤꯗꯃꯛꯇ ꯌꯥꯝꯅ ꯀꯥꯟꯅꯒꯅꯤ꯫ ꯌꯥꯔꯤꯕꯃꯈꯣꯏ ꯃꯌꯥꯝꯁꯨ ꯈꯟꯕꯤꯌꯨ, ꯁꯤꯌꯔ ꯇꯧꯕꯤꯌꯨ, ꯅꯈꯣꯏꯁꯨ ꯈꯪꯖꯤꯟꯕꯤꯍꯧ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ꯫ ꯑꯗꯨꯅ ꯃꯌꯥꯝ ꯉꯁꯤꯒꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯂꯣꯏꯗ꯭ꯔꯤ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯇ ꯔꯤꯀ꯭ꯋꯦꯁꯅꯤ, ꯚꯤꯗꯤꯑꯣꯁꯤ ꯂꯣꯏꯐꯥꯎ ꯌꯦꯡꯕꯤꯌꯨ꯫ ꯌꯦꯡꯅꯤꯡꯗꯕ ꯇꯥꯔꯒꯁꯨ ꯊꯥꯔꯒꯗ ꯑꯣꯏꯁꯨ ꯊꯝꯕꯤꯌꯨ, ꯑꯗꯨꯒ ꯂꯣꯏꯐꯥꯎꯇꯪ ꯌꯦꯡꯕꯤꯌꯣꯕ ꯄ꯭ꯂꯤꯖ꯫ ꯑꯗꯨꯒ ꯀꯃꯦꯟꯁꯨ ꯇꯧꯕꯤꯔꯛꯎ, ꯂꯥꯏꯛꯁꯨ ꯇꯧꯕꯤꯕ ꯀꯥꯎꯕꯤꯒꯅꯨ, ꯁꯤꯌꯔꯁꯨ ꯃꯌꯥꯝꯗ ꯌꯥꯔꯤꯃꯈꯩ ꯇꯧꯕꯤꯌꯨ, ꯆꯦꯅꯦꯜꯁꯤꯕꯨꯁꯨ ꯁꯕꯁꯀ꯭ꯔꯥꯏꯕ ꯇꯧꯕꯤꯕ ꯀꯥꯎꯕꯤꯒꯅꯨ꯫ ꯃꯇꯨꯡ ꯑꯃꯨꯛꯀꯤ ꯚꯤꯗꯤꯑꯣ ꯉꯥꯏꯃꯤꯟꯅꯔꯁꯤ꯫ Good bye.